ꯃꯌꯥꯝꯕꯨ ꯁꯤꯒꯤ ꯏꯍꯥꯟ ꯍꯟꯕ ꯅꯨꯃꯤꯠ DTA Meditation Club ꯁꯤꯒꯤ ꯀꯤꯛ ꯑꯣꯐ ꯑꯁꯤꯗ ꯇꯔꯥꯝ ꯅꯣꯛꯆꯔꯤ ꯑꯃꯨꯛ ꯁꯣꯔ ꯍꯣꯟꯗꯣꯛꯄꯤꯔꯨ ꯌꯥꯗꯒꯤ ꯋꯥꯈꯜꯒꯤ ꯑꯄꯟꯕ ꯂꯩꯇ꯭ꯔꯕ ꯍꯛꯆꯥꯡ ꯅꯨꯡꯉꯥꯏꯕꯅ ꯊꯜꯂꯕ ꯌꯥꯝ ꯅꯨꯡꯉꯥꯏꯔꯦ ꯌꯥꯔꯦ ꯕ꯭ꯔꯣ ꯌꯥꯝ ꯅꯨꯡꯉꯥꯏꯔꯦ ꯌꯥꯝ ꯅꯨꯡꯉꯥꯏꯕ ꯐꯥꯎꯋꯤ ꯌꯥꯝ ꯅꯨꯡꯉꯥꯏ ꯑꯗꯨꯒ ꯄꯤꯁꯨ ꯈꯪꯍꯧꯗꯅ ꯄꯤ ꯃꯇꯝ ꯑꯃ ꯇꯥꯛꯄ ꯋꯥꯅꯤ ꯑꯩꯒꯤꯅ ꯉꯁꯥꯏ ꯀꯣꯛꯁꯦ ꯅꯣꯟꯊꯒꯅꯤ ꯍꯥꯏꯕꯗꯣ ꯀꯃꯥꯏꯅ ꯇꯧ ꯅꯣꯟꯊꯈꯤꯅꯣ ꯈꯪꯗꯦ ꯃꯊꯟꯇ ꯅꯣꯟꯊꯈꯔꯦ ꯑꯗꯨꯝ ꯑꯗꯨꯒ ꯁꯥꯔ ꯑꯩꯒꯤꯗꯤ ꯍꯥꯏꯒꯤ ꯁꯛꯁꯦ ꯎꯖꯔꯤꯕꯁꯤ ꯍꯥꯟꯅ ꯏꯁꯥꯅ ꯐꯠ ꯂꯥꯎ ꯆꯣꯡꯊꯣꯔꯛꯄꯅꯤ ꯏꯁꯥꯅ ꯃꯤꯡꯖꯦꯜ ꯇꯦꯛꯊꯣꯛꯑꯣ ꯍꯥꯏꯗꯅꯀꯣ ꯑꯩꯒꯤ ꯁꯛꯁꯦ ꯐꯖꯅ ꯎꯔꯛꯄꯅꯤ ꯅꯍꯥꯟꯈꯩ ꯎꯕ ꯉꯝꯗꯦꯗ ꯏꯁꯥꯒꯤ ꯁꯛꯁꯦ ꯂꯥꯛꯁꯟꯕꯗꯅꯦ ꯐꯖꯅ ꯎ ꯉꯝꯗꯦꯅ ꯉꯁꯤꯗꯤ ꯐꯖꯅ ꯎꯕ ꯋꯥꯅꯤ ꯃꯦꯝꯒꯤ ꯍꯧꯖꯤꯛ ꯌꯨꯝꯗ ꯂꯩꯔꯤꯕ ꯃꯤꯡꯁꯦꯟꯗꯨꯁꯨ ꯁꯠ ꯂꯥꯎ ꯇꯩꯊꯣꯛꯇ ꯌꯥꯔꯣꯏ ꯑꯃꯨꯛ ꯄꯨꯔꯥ ꯌꯥꯡꯊꯣꯛꯈ꯭ꯔꯦ ꯉꯁꯤꯒꯤ ꯗꯦꯁꯦ ꯌꯥꯝ ꯐꯔꯅꯤꯅ ꯈꯜꯂꯦ ꯌꯥꯝ ꯍꯔꯥꯎꯋꯦ ꯌꯥꯝ ꯅꯨꯡꯉꯥꯏꯕ ꯐꯥꯎꯋꯦ